ngaga koviga thongba sino horengi ina ngaga koviga thongba koviga chamfut sisina koviga ngasi enshangina koviga rauga thongba sarauje ken thokre haudong male aduga sina chamfut ne sing adui chaba horge chabai video number yam nungairae me hauju hauba hauge sian chage haowe một cái đang xài cái thôi này chị một miệt từ xa đầm này chị chị ồ nó hi ra cái đấy hôm là tuột rồi đã lùi cái đó này ok competition để yaodre đó Mayam đi kỳ quá rồi mà ní xa thì đó 생각하지 아예 모르고 가면 야오게 너무 짬짜가 아무튼 야오게 간장만 이장 다 필요 없네 nên vì nó nôm cái sụp nhắm thì lực đó bà không lại nó sụp mua đâu vậy 그냥 말래 오르고인 줄 알다 한자들이 알아 뭐 예쁘든 던가 하빠디 kovi nè, alu nè, hawaithrak nè, ada no combination tanah dari mesin yang ngon gì vậy? Mấy ngọt đó, dạ đi. 싹 ನಂಗೆ ಆಗಿದೆ yani yani dạ vâng king chili yongchak yaodre ju king chili yaodre lo katpa đừng nghĩ đồi ấy sinh thật có cầu nó phát như ini kan corner ini dah pakai dia aja sangka apa hari ini Cái ini ke bolai ke dak ke bolai ke dak mai ku sadu de inspire oi bne oi bi hom mal man cha lo ada
ꯃꯣꯏ ꯅꯨꯡꯉꯥꯏꯁꯨ ꯀꯌꯥꯝ ꯍꯧꯖꯥꯠꯅꯣ ꯈꯪꯗꯦꯅ ꯑꯗꯨꯝ ꯇꯪꯅ ꯆꯥꯅꯤꯡꯉꯤ ꯆꯥꯗ꯭ꯔꯤ ꯅꯨꯡꯉꯥꯁꯦ ꯅꯣꯏ ꯑꯩꯉꯣꯟꯗ ꯍꯥꯏꯔꯝꯗꯦ ꯑꯗꯨ ꯅꯨꯡꯉꯥ ꯊꯣꯡꯉꯤꯅꯦꯅ ꯑꯗꯨꯅ ꯑꯩ ꯈꯪꯗꯦ ꯃꯊꯪ ꯇꯣ ꯑꯩ ꯂꯩꯇ ꯃꯥꯜꯂꯦ ꯍꯥꯏꯁꯦ ꯃꯊꯪꯗꯗꯤ ꯁꯤ ꯅꯨꯡꯉꯥꯅꯤꯅ ꯑꯝꯇꯪ ꯍꯥꯏꯕꯤꯔꯝꯃꯣ ꯁꯤꯁꯤꯡꯁꯤꯗꯤ ꯆꯥꯒ ꯃꯥꯜꯂꯤ ꯈꯨꯠꯁꯥ ꯑꯃ ꯉꯁꯥꯏꯒꯤꯗꯤ ꯅꯝꯅꯕ ꯍꯣꯠꯅꯉꯩꯗ ꯄꯣꯛꯄ ꯈꯪꯗꯕꯅꯤ ꯂꯥꯁꯇ ꯄꯣꯛꯈꯠꯂꯦ ꯃꯣꯔꯣꯛ ꯁꯥꯒꯠꯂꯛꯄ ꯌꯔꯝꯕꯁꯦ Taruk. ꯉꯔꯥꯡꯅ ꯀꯥꯡꯁꯣꯏꯅꯤꯅ ꯖꯔ ꯆꯪꯈꯤ ꯁꯤꯅ ꯍꯥꯎꯔꯁꯨ ꯈꯔ ꯇꯞꯄꯤꯁꯤꯅ ꯄꯨꯈꯝ ꯄꯥꯏꯒꯦ ꯇꯧꯔꯦ ꯐꯥꯒꯦ ꯆꯝꯐꯨꯠꯀꯨꯝꯕ ꯁꯤꯁꯦ ꯂꯥꯁꯇ ꯆꯥꯒꯗꯧꯅꯤ Chamfut na first na daw. ꯉꯍꯥꯟꯒꯤꯗꯣ ꯀꯩꯅꯣ ꯑꯣꯏ ꯃꯥꯜꯂꯦ ꯂꯥꯁꯇ ꯆꯥꯗꯧꯅꯦꯕꯗꯣ ꯎꯇꯤ ꯁꯣꯏꯔꯦ ꯁꯤꯗꯤ ꯌꯥꯝ ꯐꯖꯩꯍꯦ ꯄꯥꯜꯂꯤꯌꯦ ꯍꯋꯥꯏꯊꯔꯥꯛꯁꯦ ꯅꯣꯏ ꯆꯥꯔꯣꯅ ꯅꯪ ꯌꯦꯡꯉꯤꯉꯩꯗ ꯆꯥꯕ ꯆꯪꯗ꯭ꯔꯤ ꯅꯪꯒꯤꯗꯣ ꯀꯣꯟꯅꯔꯅꯤꯀꯣ ꯍꯧꯔꯦ ꯑꯗꯨꯗꯤ ꯊꯦꯡꯉꯨ ꯍꯥꯏꯔꯛꯇ꯭ꯔꯤꯉꯩꯗ ꯁꯠ ꯊꯝꯕꯝꯗ ꯊꯝꯖꯤꯜꯂꯨꯔꯒꯦ ꯃꯌꯥꯝ 2018ꯒꯤ ꯏꯪꯊꯝꯊꯥꯁꯤꯕꯨ ꯀꯔꯝ ꯀꯃꯥꯏ ꯇꯧꯕꯤꯔꯤꯒꯦ ꯑꯩꯒꯤꯗꯤ ꯆꯥꯕꯗ ꯂꯣꯏꯈꯤꯗꯧꯔꯦ ꯅꯣꯡꯉꯥꯟꯕꯩ ꯅꯨꯃꯤꯠꯇꯥꯐꯥꯎ ꯆꯥꯕ ꯇꯧ ꯂꯩꯕ ꯏꯪꯊꯝꯊꯥꯁꯤ ꯂꯣꯏꯈꯤꯗꯧꯔꯦ ꯑꯩꯁꯤ ꯆꯥꯕꯅ ꯈ꯭ꯋꯥꯏꯗꯒꯤ ꯅꯨꯡꯉꯥꯏꯕ ꯑꯣꯏꯔꯤ ꯍꯧꯖꯤꯛꯁꯦ ꯑꯗꯣ ꯃꯌꯥꯝꯒꯤꯗꯤ ꯀꯃꯥꯏ ꯇꯧꯔꯒ ꯏꯪꯊꯝꯊꯥꯁꯤ ꯂꯦꯟꯕꯤꯔꯤꯒꯦ ꯍꯥꯏꯕꯗꯣ ꯀꯃꯦꯟ ꯁꯦꯛꯁꯟꯗ ꯀꯃꯦꯟ ꯁꯣꯏꯗꯅ ꯄꯤꯕꯤꯔꯣ ꯃꯌꯥꯝ ꯀꯃꯦꯟ ꯁꯦꯛꯁꯟꯗ ꯀꯃꯦꯟ ꯄꯤꯕꯤꯔꯛꯇꯨꯅ ꯑꯩꯒꯤ ꯑꯁꯣꯏꯕ ꯁꯦꯝꯗꯣꯛꯄꯗ ꯃꯇꯦꯡ ꯄꯥꯡꯕꯤꯌꯨ ꯑꯗꯨꯒ ꯑꯩꯅ ꯃꯊꯪ ꯍꯥꯞꯀꯠꯂꯛꯄ ꯚꯤꯗꯤꯑꯣꯗ ꯑꯁꯣꯏꯕ ꯃꯌꯥꯝ ꯑꯗꯨ ꯁꯦꯝꯗꯣꯛꯆꯔꯒ ꯍꯦꯟꯅ ꯐꯖꯕ ꯍꯦꯟꯅ ꯅꯨꯡꯉꯥꯏꯕ ꯚꯤꯗꯤꯑꯣ ꯍꯥꯞꯄ ꯉꯝꯕ ꯑꯣꯏꯍꯟꯕꯤꯌꯨ ꯑꯗꯨꯒ ꯑꯩꯒꯤ ꯆꯦꯅꯦꯜ ꯑꯁꯤꯕꯨꯁꯨ ꯂꯥꯏꯛ ꯁꯕꯁꯀ꯭ꯔꯥꯏꯕ ꯑꯦꯟ ꯁꯦꯌꯔ ꯇꯧꯕꯤꯌꯨ ꯊꯦꯡꯛ ꯌꯨ ꯃꯦꯝ